ꯅꯥꯒꯥꯂꯦꯟꯒꯤ ꯒꯣꯚꯔꯅꯔ ꯂꯥ ꯒꯅꯦꯁꯟ ꯉꯔꯥꯡ ꯂꯩꯈꯤꯗ꯭ꯔꯦ꯫ ꯃꯍꯥꯛꯅ ꯂꯩꯈꯤꯗꯕ ꯃꯇꯝꯗ ꯃꯁꯥꯒꯤ ꯆꯍꯤ 80 ꯁꯨꯈ꯭ꯔꯦ꯫ ꯃꯅꯤꯄꯨꯔ ꯑꯃꯗꯤ ꯋꯦꯁ ꯕꯦꯡꯒꯜꯒꯤ ꯒꯣꯚꯔꯅꯔ ꯑꯣꯏꯅꯁꯨ ꯊꯧ ꯄꯨꯔꯝꯕ ꯂꯥ ꯒꯅꯦꯁꯟ ꯃꯁꯥꯒꯤ ꯑꯅꯥꯕ ꯑꯃꯅ ꯃꯔꯝ ꯑꯣꯏꯔꯒ ꯉꯔꯥꯡ ꯆꯦꯟꯅꯥꯏꯒꯤ ꯑꯦꯄꯣꯂꯣ ꯍꯣꯁꯄꯤꯇꯥꯜꯗ ꯂꯩꯈꯤꯗꯕꯅꯤ꯫ ꯀꯨꯝꯖꯥ 2017ꯇ ꯃꯙ꯭ꯌ ꯄ꯭ꯔꯗꯦꯁꯀꯤ ꯔꯥꯖ꯭ꯌ ꯁꯚꯥꯒꯤ ꯃꯤꯍꯨꯠ ꯑꯣꯏꯅ MP ꯑꯣꯏꯔꯝꯈꯤꯕ BJPꯒꯤ ꯂꯨꯆꯤꯡꯕ ꯑꯁꯤꯅ ꯔꯥꯁꯇ꯭ꯔꯤꯌꯥ ꯁ꯭ꯋꯌꯝ ꯁꯦꯕꯛ ꯁꯪꯘ, RSSꯄꯨ ꯃꯄꯥꯡꯒꯜ ꯍꯦꯟꯅ ꯀꯟꯈꯠꯅꯕ ꯍꯣꯠꯅꯕꯗ ꯑꯆꯧꯕ ꯊꯧꯗꯥꯡ ꯂꯧꯔꯝꯈꯤꯕꯅꯤ꯫ ꯀꯨꯝꯖꯥ 2021ꯗꯒꯤ 23 ꯐꯥꯎꯕ ꯃꯅꯤꯄꯨꯔꯒꯤ 17ꯂꯛ ꯁꯨꯕ ꯒꯣꯚꯔꯅꯔ ꯑꯣꯏꯅ ꯊꯧ ꯄꯨꯔꯝꯂꯕ ꯃꯇꯨꯡ ꯋꯦꯁ ꯕꯦꯡꯒꯜꯒꯤ ꯒꯣꯚꯔꯅꯔ ꯏꯟꯆꯥꯔꯖ ꯑꯣꯏꯅꯁꯨ ꯊꯧ ꯄꯨꯔꯝꯈꯤ꯫ ꯃꯍꯥꯛꯅ ꯂꯩꯈꯤꯗꯕꯗ BJPꯒꯤ ꯂꯨꯆꯤꯡꯕ ꯑꯃꯗꯤ RSSꯀꯤ ꯂꯨꯆꯤꯡꯕꯁꯤꯡꯅ ꯑꯋꯥꯕ ꯐꯣꯡꯗꯣꯛꯅꯔꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯄ꯭ꯔꯁꯤꯗꯦꯟꯠ ꯗ꯭ꯔꯧꯄꯗꯤ ꯃꯨꯔꯃꯨꯅꯁꯨ ꯑꯋꯥꯕ ꯐꯣꯡꯗꯣꯔꯛꯄꯒ ꯂꯣꯏꯅꯅ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯅꯁꯨ ꯅꯨꯃꯤꯠ 7ꯅꯤ ꯆꯨꯞꯅ ꯅꯥꯒꯥꯂꯦꯟꯗ ꯑꯋꯥꯕ ꯐꯣꯡꯗꯣꯛꯀꯅꯤ ꯍꯥꯏꯅ ꯂꯥꯎꯊꯣꯛꯈ꯭ꯔꯦ꯫ ꯅꯥꯀꯜ ꯑꯃꯔꯣꯝꯗ ꯃꯅꯤꯄꯨꯔꯒꯤ ꯒꯣꯚꯔꯅꯔ ꯑꯣꯏꯔꯝꯕ ꯑꯁꯤꯅ ꯂꯩꯈꯤꯗꯕꯗ ꯆꯤꯐ ꯃꯤꯅꯤꯁꯇꯔ ꯑꯣꯏꯔꯝꯕ ꯑꯦꯟ ꯕꯤꯔꯦꯟꯒꯤ ꯃꯥꯏꯀꯩꯗꯒꯤꯁꯨ ꯁꯣꯁꯤꯌꯦꯜ ꯃꯦꯗꯤꯌꯥꯒꯤ ꯈꯨꯠꯊꯥꯡꯗ ꯑꯋꯥꯕ ꯐꯣꯡꯗꯣꯔꯛꯂꯤ꯫ ꯃꯅꯤꯄꯨꯔꯒꯤ ꯑꯦꯁꯦꯝꯕ꯭ꯂꯤꯒꯤ ꯁ꯭ꯄꯤꯀꯔ ꯇꯤ ꯁꯇ꯭ꯌꯕ꯭ꯔꯇꯅꯁꯨ ꯆꯦꯔꯣꯜ ꯑꯃꯗ ꯑꯋꯥꯕ ꯐꯣꯡꯗꯣꯔꯛꯂꯤ꯫